ꯃꯌꯥꯝꯕ ꯇꯔꯥꯝ ꯅꯣꯛꯆꯔꯤ ꯑꯩꯒꯤ ꯃꯨꯛꯕꯥꯡꯁꯤ ꯑꯍꯜ ꯂꯃꯟꯁꯤꯡꯅ ꯆꯥꯅꯔꯝꯕ ꯆꯤꯟꯖꯥꯛꯇ ꯌꯨꯝꯐꯝ ꯑꯣꯏꯔꯒ ꯇꯧꯖꯕ ꯃꯨꯛꯕꯥꯡꯅꯤ ꯁꯥ ꯎꯆꯦꯛ ꯌꯥꯎꯖꯗꯦ ꯅꯧꯅ ꯌꯦꯡꯕꯤꯕꯁꯤꯡꯅ ꯅꯨꯡꯉꯥꯏꯕꯤꯔꯒꯗꯤ ꯁꯕꯁꯀ꯭ꯔꯥꯏꯕ ꯇꯧꯁꯟꯕꯤꯔꯝꯃꯨ ꯑꯃꯁꯨꯡ ꯕꯦꯜ ꯑꯥꯏꯀꯣꯟ ꯅꯝꯕꯤꯔꯝꯃꯨ ꯃꯔꯝꯗꯤ ꯇꯨꯡ ꯀꯣꯏꯅ ꯂꯣꯏꯅꯕ ꯌꯥꯅꯕꯒꯤꯗꯃꯛꯇ ꯉꯁꯤꯒꯤ ꯏꯟꯖꯥꯡꯁꯤ ꯎꯇꯤ ꯑꯁꯪꯕ ꯑꯃꯒ ꯃꯪꯒꯜ ꯎꯇꯤ ꯑꯃꯒ ꯕꯣꯔꯥꯒ ꯇꯧꯔꯦ ꯎꯇꯤ ꯑꯁꯪꯕꯁꯤ ꯑꯩꯒꯤ ꯏꯆꯥꯅꯨꯄꯤ ꯔꯦꯅꯤ ꯁꯂꯥꯝ ꯃꯍꯥꯛꯅ ꯆꯥꯎ ꯍꯥꯏꯕꯗꯒꯤ ꯆꯥꯖꯕꯅꯤ ꯔꯦꯅꯤ ꯁꯂꯥꯝꯅ ꯏꯕꯤꯔꯛꯂꯤꯕꯁꯤ ꯄꯥꯕꯨꯡ ꯎꯇꯤ ꯑꯁꯪꯕ ꯆꯥꯕꯤꯔꯛꯑꯣ ꯍꯥꯏꯅ ꯏꯕꯤꯔꯛꯑꯦ ꯏꯆꯥꯅꯨꯄꯤ ꯔꯦꯅꯤ ꯁꯂꯥꯝꯅ ꯍꯥꯏꯕꯤꯔꯛꯄꯒꯤ ꯃꯇꯨꯡ ꯏꯟꯅ ꯉꯁꯤꯁꯤ ꯎꯇꯤ ꯑꯁꯪꯕꯁꯤ ꯆꯥꯖꯔꯒꯦ ꯌꯥꯝꯅ ꯍꯥꯎꯏ ꯏꯆꯥꯅꯨꯄꯤꯒꯤ ꯎꯇꯤꯁꯤ ꯏꯆꯥꯅꯨꯄꯤꯒꯤ ꯇꯧꯔꯨ ꯈꯨꯗꯤꯡꯃꯛꯇ ꯃꯥꯏ ꯄꯥꯛꯄ ꯑꯣꯏꯌꯨ ꯌꯥꯝ ꯍꯥꯎꯕ ꯏꯟꯁꯥꯡ ꯑꯃ ꯏꯆꯥꯅꯨꯄꯤꯅ ꯉꯁꯤ ꯆꯥꯍꯟꯕꯒꯤ
लोरे ngasi ओनदी मयामदगी कायननबा याथंग निजगे बाय।